ꯍꯦꯜꯂꯣ ꯏꯆꯤꯟ ꯏꯅꯥꯎ ꯃꯌꯥꯝ, ꯉꯁꯤꯒꯤ ꯚꯤꯗꯤꯑꯣꯁꯤꯅ ꯑꯩꯒꯤ ꯕꯣꯛꯁ ꯄꯥꯂꯪ ꯂꯩꯔꯛꯄꯒꯤ ꯚꯤꯗꯤꯑꯣꯅꯤ ꯃꯌꯥꯝ꯫ ꯌꯥꯝꯅꯗꯤ ꯀꯨꯏꯔꯤꯕ ꯚꯤꯗꯤꯑꯣꯅꯤ ꯁꯤꯁꯦ꯫ ꯑꯩꯅ ꯃꯦꯃꯣꯔꯤ ꯑꯣꯏꯅꯕ ꯍꯥꯏꯅ ꯁꯨꯝ ꯀꯥꯞꯆꯍꯧꯕꯅꯦꯕꯀꯣ ꯃꯌꯥꯝ꯫ ꯍꯥꯟꯅꯒꯤ ꯐꯃꯨꯡꯗꯣ ꯈꯔ ꯄꯤꯛꯇꯛ ꯇꯧꯔꯦ, ꯑꯗꯨꯅ ꯑꯉꯥꯡꯒ ꯌꯥꯎꯁꯜꯂꯛꯑꯕꯅꯤꯅ ꯅꯨꯡꯉꯥꯏꯇ꯭ꯔꯦꯅ ꯃꯄꯥꯅ ꯕꯣꯛꯁ ꯄꯥꯂꯪꯁꯦ ꯂꯧꯔꯛꯄꯅꯦꯀꯣ ꯃꯌꯥꯝ꯫ ꯑꯗꯨꯗꯤ ꯌꯦꯡꯃꯤꯟꯅꯁꯤ ꯃꯊꯪ ꯃꯊꯪ ꯑꯗꯨꯝ꯫ ꯑꯗꯨꯅꯤ ꯍꯥꯏꯗꯣ꯫ ꯃꯣꯏ ꯐꯃꯨꯡ ꯄꯨꯔꯛꯑꯦ꯫ ꯑꯣ, ꯁꯤꯁꯤꯔꯣ ꯍꯥꯏꯁꯦ? ꯁꯤ, ꯑꯣ, ꯁꯤ ꯃꯅꯤꯡꯗ ꯑꯣꯏ ꯃꯥꯜꯂꯦ ꯁꯤꯁꯦ꯫ ꯏꯃꯥ, ꯈꯣꯡ ꯂꯥꯎꯔꯦ꯫ ꯁꯤꯁꯤꯅ ꯀꯩꯅꯣ, ꯃꯌꯥꯏꯒꯤ ꯎꯄꯨꯒꯤ ꯍꯥꯡꯕꯩ ꯆꯥꯐꯤꯗꯣ ꯑꯣꯏ ꯃꯥꯜꯂꯦ꯫ ꯁꯤꯅ ꯑꯩꯒꯤ ꯍꯥꯟꯅꯒꯤ ꯐꯃꯨꯡ, ꯍꯥꯟꯅꯒꯤ ꯐꯃꯨꯡꯁꯦ ꯅꯨꯡꯁꯤ꯫ ꯃꯃꯥ, ꯑꯁꯤꯔꯣ? ꯄꯄꯥꯗ ꯗꯨꯀꯥꯟ ꯂꯩꯍꯧꯋꯤꯅꯦ꯫ ꯅꯪ ꯉꯝꯗꯣꯔꯤꯕ? ꯑꯩꯌꯥ꯫ ꯄꯨꯡꯉꯥꯡ ꯉꯥꯡꯉꯦ꯫ ꯁꯦ ꯈꯥꯡ꯫ ꯀꯩꯗꯧꯕ ꯆꯠꯂꯤ? ꯈꯥꯡ ꯂꯧ ꯆꯠꯂꯤꯅꯤꯗ꯫ ꯀꯩꯗꯧꯗꯣꯏ? ꯃꯃꯥ꯫ ꯅꯣꯏ ꯑꯅꯤ ꯀꯩꯗꯧꯔꯤꯕ ꯑꯗꯨꯒ? ꯅꯪ ꯐꯃꯨꯡ ꯑꯋꯥꯡꯕ ꯂꯩꯇꯦ ꯍꯥꯏꯕꯗꯣ ꯄꯣꯔꯛꯑꯦ ꯑꯗꯣ꯫ ꯑꯗꯣ꯫ ꯃꯥꯆꯤ ꯐꯃꯨꯡꯗꯤ ꯋꯥꯡꯉꯤ, ꯑꯩꯈꯣꯏꯗꯤ ꯏꯅꯦꯝ ꯅꯦꯝꯃꯤ ꯃꯃꯥ ꯍꯥꯏꯕꯗꯣ ꯄꯣꯔꯛꯑꯦ꯫ ꯑꯅꯤ ꯇꯧꯔꯤꯁꯦ꯫ ꯐꯀꯠꯂꯨꯅ, ꯃꯈꯨꯠ ꯆꯠꯀꯅꯤ, ꯃꯈꯨꯠ ꯍꯣꯏ, ꯃꯈꯨꯠ ꯆꯠꯀꯅꯤꯀꯣ꯫ ꯌꯥꯝ ꯀꯩꯅꯣ ꯂꯨꯝꯃꯅꯤꯗꯣ, ꯅꯟꯊꯔꯗꯤ꯫ ꯃꯕꯣꯛꯁꯦ ꯚꯤꯗꯤꯑꯣ ꯅꯝꯕꯤ꯫ ꯃꯣꯝꯄꯥꯛ ꯈꯔ ꯍꯥꯞꯄꯗ ꯋꯥꯠꯂꯤꯗ꯫ ꯃꯣꯝꯄꯥꯛ ꯈꯔ ꯍꯥꯞꯇ꯭ꯔꯤꯗ꯫ ꯀꯩꯅꯣ? ꯀꯩꯅꯣ ꯍꯥꯞꯇ꯭ꯔꯤ ꯍꯥꯏꯕꯅꯦ꯫ ꯀꯩꯅꯣ? ꯃꯣꯝꯄꯥꯛ ꯍꯥꯞꯇ꯭ꯔꯤꯑꯕ꯫ ꯃꯣꯝꯄꯥꯛ ꯁꯦꯠꯇꯤꯡ ꯇꯧꯒꯗꯕ ꯋꯥꯠꯂꯤꯗ꯫ ꯂꯣꯏꯔꯦ꯫ ꯁꯥꯟꯅꯔꯣ, ꯁꯥꯟꯅꯔꯣ꯫ ꯍꯔꯥꯎꯏ ꯂꯣꯏꯔꯦꯅꯦ꯫ ꯉꯥꯏꯈꯣ, ꯄꯄꯥ ꯁꯦꯝꯃꯤ꯫ ꯑꯁꯤ ꯅꯪ ꯀꯨꯝꯊꯔꯛꯑꯣ꯫ ꯑꯣꯏ, ꯅꯪ ꯅꯈꯣꯡ ꯆꯞ ꯇꯥꯔꯦ, ꯁꯦ ꯂꯥꯎ ꯀꯨꯝꯊꯔꯣ꯫ ꯅꯣꯏ ꯂꯥꯏ ꯊꯣꯛꯂꯛꯑꯣ꯫ ꯉꯥꯏꯈꯣ, ꯀꯀꯥ ꯁꯦꯝꯃꯤ, ꯀꯀꯥ ꯁꯦꯝꯃꯤ, ꯀꯀꯥ ꯁꯦꯝꯃꯤ ꯂꯥꯎ꯫ ꯉꯥꯏꯈꯣ, ꯀꯥꯈꯠꯈꯤꯅꯨꯅꯦ, ꯁꯦꯝꯃꯤꯅꯦ꯫ ꯉꯥꯏꯈꯣꯕ, ꯉꯥꯏꯈꯣꯕ, ꯅꯪ ꯉꯥꯏꯈꯣ꯫ ꯅꯪ ꯀꯥꯈꯠꯂꯗꯤ ꯍꯨꯒꯠꯄ ꯌꯥꯔꯔꯣꯏꯕ, ꯉꯥꯏꯈꯣꯕ꯫ ꯇꯨ, ꯔꯪꯕꯥ ꯂꯧꯊꯣꯛꯄ ꯌꯥꯔꯔꯣꯏꯕ꯫ ꯅꯣꯏꯅꯦ, ꯔꯪꯕꯥꯁꯦ ꯂꯧꯊꯣꯛ ꯂꯣꯏ ꯁꯥꯟꯅꯧꯕ꯫ ꯅꯪ ꯉꯥꯏꯈꯣ꯫ ꯔꯪꯕꯥꯗꯣ ꯂꯧꯊꯣꯛ ꯂꯣꯏ ꯁꯥꯟꯅꯧꯕ꯫ ꯑꯗꯨꯏꯗꯤ ꯃꯃꯥ ꯁꯥꯟꯅꯍꯟꯒꯅꯦꯕ꯫ ꯔꯪꯕꯥ ꯅꯣꯏ ꯁ꯭ꯇꯦꯟ ꯐꯦꯟꯗꯣ ꯆꯤꯡꯊꯣꯛꯑꯣ꯫ ꯅꯣꯏ ꯑꯅꯤ ꯅꯨꯡꯉꯥꯏꯖꯔꯕꯣ? ꯕꯟ ꯕꯟ ꯆꯣꯡꯉ ꯅꯨꯡꯉꯥꯏꯔꯕꯣ? ꯍꯩꯇ꯭ꯔꯥ ꯌꯦꯡꯉꯨ꯫ ꯑꯣꯜꯂꯤ ꯂꯣꯏꯔꯦ, ꯏꯃꯥ ꯏꯕꯦꯝꯃ, ꯑꯣꯜꯂꯤ ꯂꯣꯏꯔꯦ, ꯑꯣꯜꯂꯤ ꯂꯣꯏꯔꯦ꯫